ꯍꯜꯂꯣ ꯐ꯭ꯔꯦꯟꯁ, ꯃꯅꯤꯄꯨꯔ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯗꯕ ꯑꯞꯗꯦꯠ ꯑꯃꯇꯪꯒ ꯑꯩ ꯃꯌꯥꯝꯗ ꯁꯤꯌꯔ ꯇꯧꯖꯒꯦ ꯉꯁꯤꯒꯤ ꯚꯤꯗꯤꯑꯣꯁꯤꯗ꯫ ꯑꯗꯨ ꯀꯩ ꯃꯇꯥꯡꯗꯅꯣ ꯍꯥꯏꯕ ꯃꯇꯝꯗ, ꯑꯩꯈꯣꯏ ꯍꯧꯖꯤꯛ ꯃꯄꯥꯟꯂꯣꯝꯗꯗꯤ ꯀꯦꯕꯁꯤ ꯑꯣꯂꯥ, ꯎꯕꯦꯔ, ꯑꯗꯨ ꯑꯇꯩ ꯃꯌꯥꯝ ꯅꯝꯃ ꯌꯥꯗ꯭ꯔꯤꯑꯅ ꯃꯌꯥꯝꯁꯤꯗ ꯑꯩ ꯄ꯭ꯂꯦ ꯁ꯭ꯇꯣꯔꯗ ꯆꯪꯉꯒ ꯎꯍꯟꯖꯒꯦ꯫ ꯃꯌꯥꯝꯁꯤꯗ ꯀꯦꯕ ꯍꯥꯏꯅ ꯊꯥꯕ ꯃꯇꯝꯗ ꯁꯤꯗ ꯊꯣꯛꯂꯛꯀꯅꯦꯕꯀꯣ ꯃꯌꯥꯝ꯫ ꯀꯦꯕ ꯍꯥꯏꯅ ꯁꯤꯗ ꯊꯥꯕ ꯃꯇꯝꯗ ꯁꯤꯗ ꯌꯦꯡꯉꯨ, ꯃꯌꯥꯝꯅ ꯎꯕꯦꯔ ꯂꯩꯔꯦꯀꯣ, ꯅꯝꯃ ꯌꯥꯇ꯭ꯔꯤ, ꯑꯗꯨꯒ ꯑꯇꯩ ꯑꯇꯩ ꯑꯣꯂꯥ, ꯔꯦꯄꯤꯗꯣ, ꯌꯥꯝꯅ ꯐꯦꯃꯁ ꯑꯣꯏ꯫ ꯑꯁꯤꯅ ꯍꯧꯖꯤꯛ ꯔꯦꯄꯤꯗꯣꯒꯨꯝꯕ ꯑꯗꯨꯒꯤ ꯎꯕꯦꯔꯁꯤꯅꯦꯕꯀꯣ, ꯑꯅꯤꯁꯤꯅ ꯏꯟꯗꯤꯌꯥꯗ ꯌꯥꯝꯅ ꯐꯦꯃꯁ ꯑꯣꯏꯕ꯫ ꯑꯇꯩ ꯑꯇꯩꯁꯨ ꯑꯣꯏ꯫ ꯎꯕꯦꯔ ꯂꯩꯔꯤꯁꯤꯡꯁꯤ ꯃꯌꯥꯝꯁꯤ ꯃꯐꯝ ꯃꯐꯝꯗ ꯑꯥꯎꯠꯁꯥꯏꯠ ꯃꯅꯤꯄꯨꯔꯒꯤ ꯃꯐꯝꯗꯗꯨꯅ ꯁꯤ ꯔꯟ ꯇꯧꯔꯤꯑꯕ ꯃꯌꯥꯝ ꯑꯌꯥꯝꯕꯅꯀꯣ꯫ ꯏꯟꯗꯤꯌꯥꯗꯁꯨ, ꯑꯗꯩ ꯏꯟꯗꯤꯌꯥ ꯃꯄꯥꯟꯗꯗꯤ ꯇꯣꯛꯑꯁꯤ ꯃꯌꯥꯝ, ꯏꯟꯗꯤꯌꯥ ꯃꯅꯨꯡ ꯈꯛꯀꯤ ꯃꯌꯥꯝ ꯑꯩꯈꯣꯏ ꯍꯧꯖꯤꯛ ꯀꯟꯅ ꯁꯤ ꯅꯣꯏ ꯁꯤ ꯌꯨꯁ ꯇꯧꯔꯤꯕ ꯉꯥꯛꯇꯅꯤ꯫ ꯂꯥꯏꯛ ꯉꯥꯏꯍꯥꯛ ꯂꯩꯇꯦ ꯑꯩꯈꯣꯏꯅ ꯀꯩꯒꯨꯝꯕ ꯃꯐꯝ ꯑꯃ ꯆꯠꯄꯒꯤ ꯃꯇꯝꯗ꯫ ꯑꯗꯣ ꯑꯩꯅ ꯉꯁꯤꯒꯤ ꯚꯤꯗꯤꯑꯣꯁꯤꯗ ꯁꯤꯌꯔ ꯇꯧꯖꯅꯤꯡꯉꯤꯁꯤ ꯃꯅꯤꯄꯨꯔ ꯏꯆꯤꯟ ꯏꯅꯥꯎꯁꯤꯡꯒꯤꯁꯨ ꯌꯥꯝꯅ ꯀꯥꯟꯅꯒꯗꯕ ꯑꯞꯗꯦꯠꯅꯦꯕ꯫ ꯃꯅꯤꯄꯨꯔꯗꯁꯨ ꯁꯨꯝꯕ ꯑꯦꯄ꯭ꯂꯤꯀꯦꯁꯟ ꯑꯃ ꯍꯧꯖꯤꯛ ꯍꯧꯖꯤꯛ ꯔꯟ ꯇꯧꯔꯤ ꯃꯥꯅꯦ꯫ ꯑꯩꯁꯨ ꯍꯧꯖꯤꯛꯇ ꯊꯦꯡꯅꯕꯇ ꯉꯥꯏꯔꯤ, ꯊꯦꯡꯅꯕꯅꯦ꯫ ꯑꯩꯁꯨ ꯃꯌꯥꯝꯗ ꯁꯤꯌꯔ ꯇꯧꯖꯩꯁꯦ, ꯑꯌꯥꯝꯕꯅ ꯈꯪꯅꯔꯝꯕꯁꯨ ꯌꯥꯎꯔꯝꯒꯅꯤ꯫ ꯑꯗꯨ ꯈꯪꯅꯗꯕ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯗ꯭ꯔꯥ ꯈꯜꯂꯒ ꯚꯤꯗꯤꯑꯣꯁꯦ ꯑꯞꯂꯣꯗ ꯇꯧꯖꯔꯛꯄꯅꯦꯕ꯫ ꯑꯗꯨ ꯁꯤꯒꯤ ꯑꯦꯄ꯭ꯂꯤꯀꯦꯁꯟꯁꯤ ꯀꯔꯝꯕꯅ ꯌꯨꯁ ꯇꯧꯒꯅꯤ, ꯀꯔꯝꯕꯅ ꯁꯤꯖꯤꯟꯅꯒꯅꯤ ꯍꯥꯏꯕꯗꯣ ꯍꯥꯏꯐꯦꯠꯇꯪ ꯑꯩ ꯇꯦꯟꯇꯛꯅ ꯃꯌꯥꯝꯗ ꯁꯤꯌꯔ ꯇꯧꯖꯒꯦ꯫ ꯀꯩꯒꯨꯝꯕ ꯃꯅꯤꯄꯨꯔꯗ ꯏꯆꯤꯟ ꯏꯅꯥꯎꯁꯤꯡꯅ ꯀꯦꯕ, ꯑꯣꯇꯣ ꯔꯤꯛꯁꯥ ꯅꯠꯇ꯭ꯔꯒ ꯕꯥꯏꯛ, ꯇꯦꯛꯁꯤ ꯀꯩꯒꯨꯝꯕ ꯕꯨꯛ ꯇꯧꯔꯒ ꯆꯠꯅꯤꯡꯕ ꯇꯥꯔꯒꯗꯤ, ꯑꯗꯨ ꯀꯔꯝ ꯀꯔꯝꯕ ꯃꯐꯝꯗ ꯁꯔꯚꯤꯁ ꯂꯩ ꯍꯥꯏꯕꯗꯣ, ꯁꯣꯝꯗꯗꯤ ꯃꯅꯤꯄꯨꯔꯒꯤ ꯑꯥꯎꯠꯁꯥꯏꯗ ꯑꯦꯅꯤ ꯃꯐꯝ ꯑꯃꯗ ꯂꯣꯏꯅ ꯐꯪꯉꯤꯀꯣ ꯃꯌꯥꯝ꯫ ꯑꯩꯈꯣꯏ ꯇꯦꯛꯁꯤ ꯑꯣꯏꯒꯦꯔꯥ, ꯕꯥꯏꯛ ꯑꯣꯏꯒꯦꯔꯥ, ꯑꯣꯂꯥ, ꯎꯕꯦꯔꯁꯦ ꯂꯣꯏꯅ ꯐꯪꯗꯕ ꯂꯩꯇꯦ, ꯂꯣꯏꯅ ꯐꯪꯉꯦꯕ꯫ ꯑꯗꯨ ꯃꯅꯤꯄꯨꯔꯗ ꯁꯤꯒꯤ ꯁꯔꯚꯤꯁꯁꯦ ꯍꯧꯖꯤꯛ ꯍꯧꯖꯤꯛ ꯑꯦꯕꯥꯏꯂꯦꯕꯜ ꯑꯣꯏꯔꯦ꯫ ꯑꯗꯨ ꯀꯔꯝ ꯀꯔꯝꯕ ꯃꯐꯝꯗ ꯁꯤꯒꯤ ꯁꯔꯚꯤꯁꯁꯤ ꯑꯦꯕꯥꯏꯂꯦꯕꯜ ꯑꯣꯏ ꯍꯥꯏꯕꯗꯨ ꯉꯁꯤꯒꯤ ꯚꯤꯗꯤꯑꯣꯁꯦ ꯑꯩ ꯇꯦꯟꯇꯛꯅ ꯃꯌꯥꯝꯗ ꯁꯤꯌꯔ ꯇꯧꯖꯒꯦ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯑꯍꯥꯟꯕꯃꯛꯇ ꯚꯤꯗꯤꯑꯣꯁꯤ ꯂꯣꯏꯐꯥꯎ ꯌꯦꯡꯕꯤꯌꯨ, ꯁ꯭ꯀꯤꯞ ꯇꯧꯕꯤꯒꯅꯨ, ꯒ꯭ꯌꯥꯟ ꯇꯥꯅꯉꯥꯏꯗꯃꯛꯇ꯫ ꯑꯗꯨ ꯃꯐꯝꯗ ꯁꯔꯚꯤꯁ ꯐꯪꯉꯦ ꯍꯥꯏꯕꯗꯣ ꯑꯩ ꯃꯌꯥꯝꯗꯁꯨ ꯁꯤꯌꯔ ꯇꯧꯖꯒꯦ꯫ ꯑꯗꯨ ꯀꯔꯝꯕ ꯑꯦꯄ꯭ꯂꯤꯀꯦꯁꯟ ꯗꯥꯎꯟꯂꯣꯗ ꯇꯧꯒꯅꯤ ꯃꯅꯤꯄꯨꯔꯗ ꯑꯩꯈꯣꯏꯅ ꯀꯩꯒꯨꯝꯕ ꯑꯣꯂꯥ, ꯎꯕꯦꯔꯒꯤ ꯃꯑꯣꯡꯗ ꯀꯦꯕ ꯕꯨꯛ ꯇꯧꯔ ꯆꯠꯅꯤꯡꯕ ꯇꯥꯔꯒꯗꯤ, ꯁꯤꯗ ꯑꯩꯅ ꯒꯨꯒꯜꯁꯤꯗ ꯍꯥꯏꯐꯦꯠꯇꯪ ꯑꯩꯈꯣꯏꯒꯤ ꯖꯦꯃꯤꯅꯥꯏꯗ ꯍꯪꯕ ꯃꯇꯝꯗ ꯁꯤꯗꯅꯦ, ꯗ ꯖꯨꯒꯅꯨ ꯔꯥꯏꯠ ꯅ ꯑꯦꯞ ꯑꯃ ꯍꯧꯖꯤꯛ ꯃꯅꯤꯄꯨꯔꯗ ꯁꯤꯒꯤꯁꯤ ꯔꯟ ꯇꯧꯔꯤꯑꯕ, ꯁꯤ ꯃꯌꯥꯝ ꯑꯣꯄꯔꯦꯠ ꯇꯧꯔꯤ꯫ ꯑꯗꯨ ꯁꯤ ꯏꯝꯐꯥꯜꯗ, ꯃꯔꯨ ꯑꯣꯏꯅ ꯁꯤ ꯏꯝꯐꯥꯜ ꯑꯦꯔꯤꯌꯥꯗ ꯁꯤꯒꯤ ꯁꯔꯚꯤꯁꯁꯤ ꯁꯥꯡꯗꯣꯔꯛꯀꯗꯧꯔꯤ ꯃꯐꯝꯁꯦ, ꯍꯥꯏꯗꯤ ꯀꯚꯔ ꯇꯧꯔꯛꯀꯗꯧꯔꯤꯑꯕ, ꯀꯥꯏ ꯀꯥꯏ ꯁꯔꯚꯤꯁ ꯄꯤꯒꯅꯤ ꯍꯥꯏꯕꯗꯨ꯫ ꯁꯤꯗꯁꯨ ꯃꯌꯥꯝꯅ ꯌꯦꯡꯕꯤꯌꯨ, ꯑꯦꯕꯥꯏꯂꯦꯕꯜ ꯁꯔꯚꯤꯁ ꯂꯣꯀꯦꯁꯟꯁꯤ ꯀꯔꯝ ꯀꯔꯝ ꯃꯐꯝꯗ ꯁꯔꯚꯤꯁ ꯐꯪꯉꯦ ꯍꯥꯏꯁꯤ ꯏꯝꯐꯥꯜꯗ ꯑꯃ ꯐꯨꯜꯂꯤ ꯑꯦꯛꯇꯤꯞ ꯂꯩꯔꯦꯀꯣ꯫ ꯑꯦꯕ꯭ꯔꯤꯗꯦ ꯑꯩꯈꯣꯏꯒꯤ ꯂꯣꯀꯦꯜ ꯁ꯭ꯇ꯭ꯔꯤꯠ ꯑꯗꯨ ꯑꯗꯥ ꯒꯤ ꯆꯠꯄꯒꯤ, ꯑꯦꯌꯥꯔꯄꯣꯔꯠ ꯄꯤꯛꯑꯞ ꯑꯃꯁꯨꯡ ꯑꯣꯐꯤꯁ ꯑꯃꯁꯨꯡ ꯀꯣꯂꯦꯖ ꯆꯠꯄꯒꯤꯗꯃꯛꯇꯗꯤ ꯁꯤꯗ ꯑꯗꯨꯝ ꯁꯤꯗꯁꯨ ꯃꯌꯥꯝꯅ ꯎꯕꯤꯔꯝꯃꯅꯤ, ꯁꯤꯗ ꯐꯪꯉꯦꯀꯣ ꯃꯌꯥꯝ꯫ ꯑꯩꯈꯣꯏꯅ ꯕꯨꯀꯤꯡ ꯇꯧꯕ ꯌꯥꯒꯅꯤ ꯑꯦꯌꯥꯔꯄꯣꯔꯠ ꯄꯤꯀꯞꯀꯤ ꯅꯠꯇ꯭ꯔꯒꯅ ꯑꯣꯐꯤꯁ ꯑꯦꯟ ꯀꯣꯂꯦꯖ ꯄꯤꯀꯞꯀꯤ ꯑꯇꯩ ꯏꯝꯐꯥꯜ ꯑꯦꯔꯤꯌꯥꯗ ꯃꯌꯥꯝ꯫ ꯑꯗꯨꯒ ꯁꯤꯗ ꯊꯧꯕꯥꯜ ꯕꯤꯁꯅꯨꯄꯨꯔꯗꯁꯨ ꯏꯀꯨꯏ ꯀꯨꯏꯗꯅ ꯂꯣꯟꯆꯤꯡ ꯑꯦꯟ ꯃꯣꯏ ꯁꯥꯡꯗꯣꯔꯛꯀꯗ ꯑꯦꯅꯥꯎꯟꯁ ꯇꯧꯔꯛꯀꯗꯧꯔꯦ ꯍꯥꯏꯔꯤ ꯑꯩꯈꯣꯏꯒꯤ ꯊꯧꯕꯥꯜ ꯑꯦꯔꯤꯌꯥ ꯑꯃꯁꯨꯡ ꯕꯤꯁꯅꯨꯄꯨꯔꯗ ꯁꯤꯒꯤ ꯁꯔꯚꯤꯁꯁꯤ꯫ ꯑꯗꯩ ꯑꯦꯚꯥꯏꯂꯦꯕꯜ ꯔꯥꯏꯠ ꯃꯣꯠꯁꯤꯅ ꯀꯔꯝ ꯀꯔꯝꯕ ꯐꯪꯉꯦ ꯍꯥꯏꯕꯗ ꯀꯝꯐꯔꯠ ꯇꯦꯛꯁꯤ ꯑꯦꯟ ꯀꯦꯕ ꯐꯪꯒꯅꯤ, ꯑꯗꯨꯒ ꯑꯣꯇꯣ ꯑꯦꯟ ꯏ-ꯔꯤꯛꯁꯥ, ꯑꯗꯨꯒ ꯕꯥꯏꯛꯁꯨ ꯐꯪꯒꯅꯤ ꯍꯥꯏꯔꯤ ꯃꯌꯥꯝ꯫ ꯑꯗꯨ ꯁ꯭ꯄꯦꯁꯦꯜ ꯕꯨꯀꯤꯡꯁꯨ ꯂꯩꯒꯅꯤ ꯍꯥꯏꯔꯤ ꯃꯌꯥꯝꯅ꯫ ꯑꯩꯅ ꯀꯩꯒꯨꯝꯕ ꯒꯨꯒꯜꯗ ꯌꯦꯡꯕ ꯃꯇꯝꯗ ꯁꯤꯗꯀꯣ ꯃꯌꯥꯝ꯫ ꯑꯗꯨ ꯁꯤ ꯀꯔꯝꯕ ꯑꯦꯄ꯭ꯂꯤꯀꯦꯁꯟꯅꯣ ꯍꯥꯏꯕꯗꯨ ꯉꯁꯤꯒꯤ ꯚꯤꯗꯤꯑꯣꯁꯤꯗ ꯑꯩ ꯃꯌꯥꯝꯗ ꯈꯪꯍꯟꯖꯒꯦ꯫ ꯗꯥꯎꯟꯂꯣꯗ ꯇꯧꯔꯒ ꯀꯔꯝꯍꯥꯏꯅ ꯂꯣꯒꯏꯟ ꯇꯧꯒꯅꯤ, ꯀꯔꯝꯍꯥꯏꯅ ꯁꯤꯒꯤ ꯁꯔꯚꯤꯁꯁꯤ ꯌꯨꯁ ꯇꯧꯒꯅꯤ ꯍꯥꯏꯕꯗꯨ꯫ ꯁꯤꯒꯤ ꯚꯤꯗꯤꯑꯣꯁꯤ ꯄ꯭ꯔꯃꯣꯁꯟ ꯑꯗꯨ ꯑꯗꯥ ꯀꯩꯁꯨ ꯅꯠꯇꯦ, ꯁꯨꯞꯅꯇꯒꯤ ꯏꯟꯐꯣꯔꯃꯦꯁꯟ ꯑꯃꯁꯨꯡ ꯑꯦꯖꯨꯀꯦꯁꯅꯦꯜ ꯄꯔꯄꯁ ꯈꯛꯀꯤꯗꯃꯛꯇꯅꯤ ꯑꯣꯟꯂꯤ ꯑꯩꯅ ꯃꯌꯥꯝꯗ ꯁꯦꯌꯔ ꯇꯧꯖꯔꯤꯁꯤ꯫ ꯑꯗꯨ ꯃꯌꯥꯝꯁꯤ ꯀꯔꯝꯍꯥꯏꯅ ꯗꯥꯎꯟꯂꯣꯗ ꯇꯧꯒꯅꯤ? ꯑꯗꯨꯒꯤꯗꯃꯛꯇ ꯏꯆꯤꯟ ꯏꯅꯥꯎ ꯄꯨꯝꯅꯃꯛꯅ ꯄ꯭ꯂꯦ ꯁ꯭ꯇꯣꯔꯁꯤ ꯆꯪꯕꯤꯔꯣ, ꯑꯗꯨꯒ ꯁꯤꯗ ꯖꯨꯒꯅꯨ ꯍꯥꯏꯅꯀꯣ ꯃꯌꯥꯝ, ꯁꯤꯗ ꯑꯦꯞ ꯑꯃ ꯂꯩꯔꯝꯒꯅꯦꯕ꯫ ꯁꯤꯒꯤ ꯑꯦꯞꯁꯤ ꯃꯌꯥꯝꯅ ꯗꯥꯎꯟꯂꯣꯗ ꯇꯧꯕꯤꯔꯣ꯫ ꯑꯩ ꯍꯧꯖꯤꯛ ꯗꯥꯎꯟꯂꯣꯗ ꯇꯧꯔꯒꯁꯨ ꯌꯦꯡꯍꯟꯖꯒꯦ ꯃꯌꯥꯝꯗ꯫ ꯑꯩꯈꯣꯏꯅ ꯀꯩꯒꯨꯝꯕ ꯁꯤꯒꯤ ꯁꯔꯚꯤꯁꯁꯤ ꯏꯝꯐꯥꯜ ꯑꯦꯔꯤꯌꯥꯗ ꯀꯩꯒꯨꯝꯕ ꯌꯨꯁ ꯇꯧꯅꯤꯡꯕ ꯇꯥꯔꯒꯗꯤ, ꯑꯗꯨ ꯂꯣꯀꯦꯜ ꯑꯇꯩ ꯑꯇꯩ ꯃꯐꯝꯗꯁꯨ ꯂꯣꯏꯅ ꯐꯪꯉꯒꯗꯤ ꯁꯤ ꯌꯥꯝ ꯅꯨꯡꯉꯥꯏꯒꯅꯤ꯫ ꯑꯩꯈꯣꯏꯅ ꯏꯝꯐꯥꯜꯗꯒꯤ, ꯃꯌꯥꯡ ꯏꯝꯐꯥꯜꯗꯒꯤ, ꯊꯧꯕꯥꯜꯗꯒꯤ, ꯑꯇꯩ ꯑꯇꯩ ꯑꯦꯔꯤꯌꯥ ꯂꯩꯔꯤꯕ ꯃꯐꯝꯁꯤꯗꯒꯤ ꯀꯩꯒꯨꯝꯕ ꯆꯠꯅꯤꯡꯕ ꯇꯥꯔꯒꯗꯤ ꯌꯥꯝ ꯂꯥꯏꯅ ꯑꯦꯅꯤ ꯃꯐꯝ ꯑꯃꯗ ꯕꯨꯛ ꯇꯧꯕ ꯐꯪꯉꯒꯗꯤ ꯌꯥꯝ ꯅꯨꯡꯉꯥꯏꯖꯒꯅꯤ ꯃꯅꯤꯄꯨꯔ ꯏꯆꯤꯟ ꯏꯅꯥꯎꯁꯤꯡꯒꯤꯗꯃꯛꯇꯁꯨ꯫ ꯑꯗꯨ ꯁꯤ ꯑꯩ ꯗꯥꯎꯟꯂꯣꯗ ꯇꯧꯕ ꯂꯣꯏꯔꯦ, ꯑꯗꯨꯁꯨ ꯑꯣꯄꯟ ꯇꯧꯔꯒꯦ꯫ ꯃꯥꯒꯤ ꯔꯦꯇꯤꯡꯁꯤꯁꯨ ꯌꯥꯝꯅꯗꯤ ꯐꯖꯩ꯫ ꯑꯗꯨ ꯁꯤ ꯑꯩ ꯑꯂꯥꯎ ꯇꯧꯔꯒꯦꯕꯀꯣ꯫ ꯑꯂꯥꯎ ꯇꯧꯔꯕ ꯃꯇꯨꯡꯗ ꯁꯤꯗ ꯄꯔꯃꯤꯁꯟ ꯔꯤꯀ꯭ꯋꯥꯌꯔ ꯍꯪꯉꯛꯑꯦꯀꯣ꯫ ꯁꯤ ꯑꯂꯥꯎ ꯇꯧꯃꯤꯟꯅꯔꯁꯤ꯫ ꯑꯗꯨ ꯁꯤꯒꯤ ꯂꯣꯀꯦꯁꯟꯁꯤ ꯑꯩ ꯍꯧꯖꯤꯛꯀꯤꯁꯤ ꯑꯗꯨꯝ ꯄꯤꯈ꯭ꯔꯒꯦꯕ꯫ ꯑꯗꯣ ꯑꯩ ꯃꯅꯤꯄꯨꯔꯗꯗꯤ ꯂꯩꯇꯕꯅꯤꯅ ꯍꯧꯖꯤꯛ ꯍꯧꯖꯤꯛꯁꯤ ꯂꯣꯀꯦꯁꯟꯁꯤ ꯃꯣꯏ ꯗꯤꯇꯦꯛ ꯇꯧꯕ ꯋꯥꯗꯧ ꯃꯥꯜꯂꯦ꯫ ꯑꯗꯨ ꯁꯤꯗ ꯑꯩ ꯐꯣꯟ ꯅꯝꯕꯔꯁꯦ ꯍꯧꯖꯤꯛꯀꯤ ꯑꯣꯏꯅ ꯅꯝꯁꯜꯂꯒꯦꯀꯣ꯫ ꯁꯤ ꯑꯩꯒꯤ ꯐꯣꯟ ꯅꯝꯕꯔ ꯑꯃ ꯑꯗꯨꯝ ꯁꯤ ꯅꯝꯃꯒꯦ꯫ ꯑꯗꯨ ꯁꯤ ꯑꯂꯥꯎ ꯇꯧꯔꯒꯦ꯫ ꯑꯗꯨꯒꯤ ꯌꯦꯡꯁꯦꯕꯀꯣ, ꯃꯅꯤꯄꯨꯔꯗ ꯂꯩꯇ꯭ꯔꯒꯁꯨ ꯁꯤꯗ ꯑꯗꯨꯝ ꯕꯨꯛ ꯇꯧꯕꯗꯤ ꯑꯦꯅꯤ ꯃꯐꯝ ꯑꯃꯗꯒꯤ ꯑꯩꯈꯣꯏꯅ ꯕꯨꯛ ꯇꯧꯅꯤꯡꯕ ꯇꯥꯔꯒꯗꯤ ꯑꯦꯅꯤ ꯃꯐꯝꯗꯒꯤ ꯕꯨꯛ ꯇꯧꯕ ꯌꯥꯒꯅꯤ, ꯀꯩꯁꯨ ꯑꯗꯨ ꯏꯁꯨ ꯂꯩꯔꯣꯏ ꯂꯣꯀꯦꯁꯟꯗꯨꯒ ꯍꯥꯞꯄꯒ ꯃꯌꯥꯝ꯫ ꯑꯗꯨ ꯁꯤꯗ ꯑꯩ OTPꯗꯨ ꯅꯝꯈꯤꯒꯦꯕꯀꯣ ꯃꯌꯥꯝ꯫ ꯑꯗꯣ ꯑꯩ OTPꯗꯨ ꯅꯝꯃꯦ ꯃꯌꯥꯝ꯫ ꯑꯗꯨ ꯁꯤ ꯑꯩ ꯀꯟꯐꯥꯔꯝ ꯇꯧꯔꯒꯦ ꯃꯌꯥꯝ꯫ ꯅꯈꯣꯏꯗ ꯁꯨꯃꯥꯏꯅ OTP ꯂꯥꯛꯀꯅꯤ, ꯑꯗꯨ ꯀꯟꯐꯥꯔꯝ ꯇꯧꯕꯤꯔꯣ꯫ ꯌꯥꯝ ꯂꯥꯏꯕ ꯃꯑꯣꯡꯅꯤ꯫ ꯁꯤ ꯂꯣꯒꯏꯟ ꯇꯧꯔ ꯁꯤꯗ ꯑꯩꯈꯣꯏꯅ ꯑꯣꯂꯥ, ꯎꯕꯦꯔ ꯌꯨꯁ ꯇꯧꯕ ꯏꯆꯤꯟ ꯏꯅꯥꯎꯁꯤꯡꯗꯨꯅ ꯈꯪꯒꯅꯤ꯫ ꯁꯤꯗ ꯄ꯭ꯔꯣꯃꯣ ꯀꯣꯗꯁꯨ ꯄꯤꯔꯤ ꯁꯤ ꯑꯦꯞꯁꯤꯒꯤ, ꯌꯥꯝ ꯅꯨꯡꯉꯥꯏꯕ꯫ ꯑꯇꯩ ꯑꯇꯩꯗꯁꯨ ꯄꯤꯕꯅꯦ꯫ ꯑꯗꯨ ꯁꯤꯗ ꯅꯦꯝ ꯂꯥꯡꯗꯨ ꯊꯥꯕꯤꯔꯣ꯫ ꯑꯩ ꯍꯧꯖꯤꯛꯀꯤꯗꯤ ꯁꯨꯃꯥꯏꯅ ꯀꯤꯡ ꯑꯅ ꯊꯥꯔꯒꯦ, ꯑꯗꯨꯒ ꯐꯍꯗ ꯍꯥꯏꯅ ꯊꯥꯖꯟꯈ꯭ꯔꯒꯦꯀꯣ ꯃꯌꯥꯝ꯫ ꯁꯤ ꯊꯥꯔꯦ꯫ ꯑꯗꯣ ꯏꯃꯦꯜꯁꯤꯗ ꯑꯣꯞꯁꯅꯦꯜꯅꯤ, ꯑꯗꯨꯒ ꯄ꯭ꯔꯣꯃꯣ ꯀꯣꯗꯁꯤꯗ ꯑꯣꯞꯁꯅꯦꯜꯅꯤ꯫ ꯑꯗꯨ ꯁꯤ ꯑꯩ ꯀꯟꯐꯥꯔꯝ ꯇꯧꯔꯒꯦꯕꯀꯣ ꯃꯌꯥꯝ꯫ ꯁꯤ ꯀꯟꯐꯥꯔꯝ ꯇꯧꯔꯦ, ꯑꯩꯒꯤ ꯄ꯭ꯔꯣꯐꯥꯏꯜ ꯁꯦꯝꯕ ꯂꯣꯏꯈ꯭ꯔꯦ ꯃꯌꯥꯝ꯫ ꯑꯗꯣ ꯍꯧꯖꯤꯛ ꯍꯧꯖꯤꯛ ꯑꯩꯅ ꯂꯩꯔꯤꯁꯤ ꯁꯤ ꯃꯐꯝꯁꯤꯗꯤ ꯑꯇꯣꯞꯄ ꯃꯅꯤꯄꯨꯔꯒꯤ ꯑꯥꯎꯠꯁꯥꯏꯠꯅꯦꯕꯀꯣ꯫ ꯑꯗꯨ ꯁꯤꯗ unlock 50% off on your next two ride, ꯑꯩꯈꯣꯏꯅ ꯇꯨ ꯔꯥꯏꯗ ꯇꯧꯕ ꯃꯇꯝꯗ ꯑꯩꯈꯣꯏ 50% ꯑꯣꯐ ꯂꯩꯒꯅꯤ ꯍꯥꯏꯔꯤ ꯃꯌꯥꯝ ꯁꯤꯒ꯫ ꯑꯗꯨ ꯑꯩꯈꯣꯏꯅ ꯆꯠꯅꯤꯡꯕ ꯃꯇꯝꯗ ꯀꯩꯒꯨꯝꯕ ꯏꯝꯐꯥꯜꯗ ꯂꯩꯕ ꯇꯥꯔꯦ, ꯏꯝꯐꯥꯜꯗ ꯀꯩꯒꯨꯝꯕ ꯑꯩꯈꯣꯏꯅ ꯊꯧꯕꯥꯜꯗ ꯑꯣꯏꯒꯦꯔꯥ, ꯕꯤꯁꯅꯨꯄꯨꯔꯗ ꯑꯣꯏꯒꯦꯔꯥ ꯆꯠꯅꯤꯡꯉꯦꯕ, ꯍꯧꯖꯤꯛꯀꯤ ꯐꯣꯔ ꯑꯦꯛꯖꯥꯝꯄꯜꯒꯤꯀꯣ, ꯑꯦꯅꯤ ꯃꯐꯝ ꯑꯃꯗ ꯏꯝꯐꯥꯜꯗꯒꯤ ꯑꯦꯌꯥꯔꯄꯣꯔꯠ ꯆꯠꯅꯤꯡꯉꯦ ꯈꯜꯂꯁꯦꯕꯀꯣ, ꯏꯝꯐꯥꯜ ꯑꯦꯔꯤꯌꯥꯗꯒꯤ ꯑꯣꯏꯒꯦꯔꯥ ꯑꯦꯌꯥꯔꯄꯣꯔꯠ ꯆꯠꯅꯤꯡꯉꯦ, ꯑꯗꯨꯒꯤꯗꯃꯛꯇ ꯁꯤꯗ ꯋꯦꯌꯔ ꯇꯨꯁꯤꯗ ꯀ꯭ꯂꯤꯛ ꯇꯧꯕꯤꯔꯣ꯫ ꯏꯆꯤꯟ ꯏꯅꯥꯎ ꯃꯌꯥꯝꯅ ꯅꯈꯣꯏꯅ ꯂꯩꯔꯤꯕ ꯃꯐꯝꯗꯨ, ꯂꯣꯀꯦꯁꯟꯗꯨ, ꯅꯈꯣꯏ ꯄꯤꯀꯞ ꯂꯣꯀꯦꯁꯟꯗꯨ ꯁꯤꯗ ꯑꯦꯗ ꯇꯧꯕꯤꯔꯣ꯫ ꯐꯣꯔ ꯑꯦꯛꯖꯥꯝꯄꯜ, ꯑꯩ ꯁꯤꯗꯒꯤ ꯀꯩ ꯊꯥꯒꯅꯤ? ꯑꯩ ꯁꯤꯗꯒꯤ ꯈꯨꯃꯟ ꯂꯝꯄꯥꯛ ꯍꯥꯏꯅ ꯊꯥꯔꯒꯦꯕꯀꯣ, ꯈꯨꯃꯟ ꯂꯝꯄꯥꯛꯇꯨ ꯃꯌꯥꯝ꯫ ꯂꯝꯄꯥꯛ ꯁꯤ ꯂꯩꯔꯦꯀꯣ ꯃꯌꯥꯝ, ꯁꯤꯗ ꯌꯦꯡꯉꯨ, ꯈꯨꯃꯟ ꯂꯝꯄꯥꯛꯁꯤ ꯊꯥꯔꯒꯦ, ꯃꯅꯤꯄꯨꯔꯒꯤ ꯁꯤ ꯊꯥꯔꯦꯀꯣ, ꯈꯨꯃꯟ ꯂꯝꯄꯥꯛꯇꯒꯤ ꯑꯩ ꯄꯤꯀꯞ ꯇꯧꯍꯜꯂꯒꯦꯕꯀꯣ꯫ ꯑꯦꯛꯖꯥꯝꯄꯜꯒꯤ ꯃꯌꯥꯝꯗꯣ ꯎꯠꯅꯉꯥꯏꯗ꯫ ꯑꯗꯨ ꯗ꯭ꯔꯣꯞ ꯂꯣꯀꯦꯁꯟꯁꯦ ꯑꯩ ꯑꯦꯌꯥꯔꯄꯣꯔꯠ ꯊꯥꯔꯒꯦꯕꯀꯣ ꯃꯌꯥꯝ, ꯃꯅꯤꯄꯨꯔꯒꯤ ꯑꯩꯈꯣꯏꯒꯤ ꯑꯦꯌꯥꯔꯄꯣꯔꯠꯁꯦ꯫ ꯏꯝꯐꯥꯜ ꯏꯟꯇꯔꯅꯦꯁꯅꯦꯜ ꯑꯦꯌꯥꯔꯄꯣꯔꯠ ꯂꯥꯛꯑꯦ, ꯁꯤ ꯁꯤꯗ ꯊꯥꯔꯒꯦ꯫ ꯑꯗꯨ ꯁꯤꯗ ꯁꯨꯃꯥꯏꯅ ꯃꯥꯏ ꯏꯟꯇꯔꯐꯦꯁ ꯑꯃ ꯎꯕ ꯐꯪꯒꯅꯦꯕ꯫ ꯑꯩꯈꯣꯏꯅ ꯈꯨꯃꯟ ꯂꯝꯄꯥꯛꯇꯒꯤ ꯄꯤꯀꯞꯅꯤ, ꯑꯗꯨꯒ ꯗ꯭ꯔꯣꯞꯅꯕ ꯏꯝꯐꯥꯜꯗꯅꯤ, ꯀꯤꯂꯣꯃꯤꯇꯔ꯫ ꯑꯗꯣ ꯁꯤꯗ ꯍꯥꯏꯐꯦꯠꯇꯪ ꯎꯗ꯭ꯔꯦ ꯁꯤꯗꯗꯤ ꯃꯌꯥꯝ꯫ ꯑꯗꯨꯒ ꯁꯤꯗ ꯃꯥꯏ ꯎꯔꯤꯁꯤ ꯁꯤꯗ ꯃꯦꯞ ꯂꯥꯡꯊꯣꯛꯑꯦꯀꯣ ꯃꯌꯥꯝ꯫ ꯑꯩꯈꯣꯏꯒꯤ ꯈꯨꯃꯟ ꯂꯝꯄꯥꯛꯇꯒꯤꯅ ꯏꯝꯐꯥꯜ ꯑꯦꯌꯥꯔꯄꯣꯔꯠ ꯐꯥꯎꯒꯤ ꯄꯤꯀꯞ ꯂꯩꯔꯦ꯫ ꯃꯦꯞ ꯂꯥꯡꯁꯤ ꯁꯨꯃꯥꯏꯅ ꯎꯠꯂꯤ꯫ ꯑꯗꯨ ꯁꯤꯗ ꯑꯩꯈꯣꯏꯒꯤ ꯐꯪꯉꯤꯕ ꯑꯩꯈꯣꯏꯒꯤ ꯀꯦꯕꯁꯤꯡꯁꯤ ꯀꯔꯝ ꯀꯔꯝꯕ ꯐꯪꯉꯦ ꯍꯥꯏꯕꯗꯨ, ꯀꯝꯐꯔꯠ ꯇꯦꯛꯁꯤ ꯐꯣꯔ ꯄꯔꯁꯟꯒꯤ ꯂꯨꯄꯥ 415 ꯍꯥꯏꯔꯤ, 2 ꯃꯤꯅꯠꯇ ꯑꯗꯨꯝ ꯐꯪꯒꯅꯤ꯫ ꯁꯤ ꯃꯤꯅꯠ 2ꯗ ꯂꯥꯛꯀꯅꯤ ꯍꯥꯏꯔꯤ꯫ ꯑꯩꯈꯣꯏꯒꯤ ꯈꯨꯃꯟ ꯂꯝꯄꯥꯛ ꯑꯩꯈꯣꯏꯅ ꯄꯤꯀꯞ ꯂꯣꯀꯦꯁꯟꯁꯤꯗ ꯁꯤꯗ ꯃꯌꯥꯝꯁꯨ ꯎꯔꯝꯒꯅꯤ, 2 ꯃꯤꯅꯠꯇ ꯑꯗꯨꯝ ꯐꯪꯒꯅꯤ꯫ ꯑꯗꯨꯒ ꯄꯣꯀꯦꯠ ꯇꯦꯛꯁꯤ ꯍꯥꯏꯔꯤ, ꯁꯤꯅꯕꯨ ꯃꯤ ꯑꯍꯨꯝ ꯐꯝꯕ ꯌꯥꯒꯅꯤ, 395꯫ ꯑꯗꯨ ꯁꯤꯒꯤ ꯃꯍꯨꯠꯇꯤ ꯃꯊꯛꯀꯤꯁꯤꯅ ꯐꯩ ꯃꯌꯥꯝ꯫ ꯑꯗꯨꯒ ꯏ ꯑꯣꯇꯣꯁꯤꯗꯅꯕꯨ ꯃꯤ ꯑꯍꯨꯝ ꯐꯝꯕ ꯌꯥꯒꯅꯤ, ꯃꯤꯅꯤꯠ 4 ꯐꯥꯎꯇ ꯑꯗꯨꯝ ꯐꯪꯒꯅꯤ꯫ 302 ꯍꯥꯏꯔꯤ ꯃꯌꯥꯝ ꯀꯣ꯫ ꯏ ꯔꯤꯛꯁꯥꯁꯤꯅ 270, ꯑꯗꯨꯒ ꯕꯥꯏꯛꯁꯤꯗꯅꯕꯨ 171ꯗꯤ ꯑꯩꯈꯣꯏꯅ ꯑꯦꯌꯥꯔꯄꯣꯔꯠ ꯆꯠꯄ ꯌꯥꯒꯅꯤ꯫ ꯑꯗꯨ ꯁꯤꯗ ꯑꯣꯐꯔ ꯂꯥꯡꯁꯨ ꯄꯤꯒꯅꯤ, ꯁꯤ ꯃꯌꯥꯝꯅ ꯁꯤꯗ ꯇ꯭ꯔꯥꯏ ꯇꯧꯕꯤꯌꯨ꯫ ꯑꯣꯐꯔ ꯂꯥꯡ ꯄꯤꯕ ꯇꯥꯔꯒꯗꯤ ꯁꯤꯗ ꯌꯦꯡꯕꯤꯌꯨ꯫ ꯑꯗꯣ ꯀꯦꯁ ꯑꯩꯈꯣꯏꯅ ꯐꯣꯔ ꯑꯦꯛꯖꯥꯝꯄꯜꯒꯤ ꯁꯤꯗꯒꯤ ꯑꯩ ꯕꯥꯏꯛꯁꯤ ꯀ꯭ꯂꯤꯛ ꯇꯧꯔꯦꯕꯀꯣ, ꯑꯩꯈꯣꯏꯅ ꯕꯨꯛ ꯇꯧꯅꯤꯡꯕ ꯄꯣꯠꯁꯛꯇꯣ ꯑꯩ ꯍꯧꯖꯤꯛ ꯕꯦꯛ ꯆꯠꯀꯦ ꯍꯜꯂꯒꯀꯣ꯫ ꯑꯗꯨ ꯑꯩꯈꯣꯏꯅ ꯁꯤꯗ ꯀꯩꯒꯤꯅꯣꯕ ꯕꯨꯛ ꯇꯧꯅꯤꯡꯉꯦꯕ, ꯀꯦꯕ ꯑꯣꯏꯒꯦꯔꯥ ꯑꯦꯅꯤ꯫ ꯑꯗꯣ ꯑꯦꯛꯖꯥꯝꯄꯜꯒꯤ ꯑꯣꯏꯅ ꯑꯩ ꯕꯥꯏꯛꯁꯦ ꯀ꯭ꯂꯤꯛ ꯇꯧꯔꯒꯦ ꯕꯨꯛ ꯇꯧꯅꯉꯥꯏꯗꯃꯛꯇ꯫ ꯑꯗꯨ ꯁꯤ ꯀꯟꯐꯥꯔꯝ ꯔꯤꯀ꯭ꯋꯦꯁꯁꯤ ꯇꯧꯕ ꯃꯇꯝꯗ ꯁꯤꯗꯤ ꯑꯩꯈꯣꯏꯒꯤ ꯁꯔꯚꯤꯁꯇꯣ ꯔꯟ ꯇꯧꯒꯅꯦꯕ꯫ ꯑꯦꯅꯤ ꯃꯐꯝꯗ ꯂꯩꯔꯒ ꯅꯈꯣꯏꯁꯨ ꯕꯨꯛ ꯇꯧꯕ ꯌꯥꯒꯅꯤ, ꯁꯤ ꯀꯩꯁꯨ ꯀꯥꯏꯗꯦ꯫ ꯑꯗꯨ ꯁꯤ ꯀꯟꯐꯥꯔꯝꯁꯤ ꯇꯧꯕ ꯃꯇꯝꯗ ꯑꯩꯈꯣꯏ ꯊꯤꯔꯒ, ꯍꯥꯏꯗꯤ ꯁꯤꯗ ꯕꯥꯏꯛ ꯇꯦꯛꯁꯤ ꯃꯌꯥꯝ ꯂꯩꯀꯣ ꯃꯌꯥꯝ, ꯁꯤꯁꯨ ꯎꯔꯣꯕꯤꯔꯝꯒꯅꯤ꯫ ꯁꯤꯗ ꯔꯥꯏꯗꯔ ꯃꯌꯥꯝ ꯂꯩꯔꯦ꯫ ꯔꯥꯏꯗꯔ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ ꯐꯥꯎꯗꯤ ꯂꯩ꯫ ꯁꯤ ꯑꯦꯔꯤꯌꯥꯁꯤꯗꯤ ꯑꯩꯈꯣꯏ ꯈꯨꯃꯟ ꯂꯝꯄꯥꯛ ꯑꯗꯨꯋꯥꯏ ꯃꯅꯥꯛꯁꯤꯗꯀꯣ ꯃꯌꯥꯝ꯫ ꯁꯤꯗ ꯑꯇꯩ ꯑꯇꯩꯁꯨ ꯃꯌꯥꯝ ꯂꯩꯔꯝꯃꯤ꯫ ꯁꯤꯗ ꯂꯩꯕꯁꯤꯡꯗꯨ ꯂꯣꯏꯅ ꯎꯔꯦꯀꯣ ꯃꯌꯥꯝ꯫ ꯑꯗꯨ ꯁꯤꯗꯒꯤ ꯑꯦꯅꯤ ꯑꯃꯅ ꯄꯤꯛ ꯑꯞ ꯇꯧꯔꯛꯀꯅꯤ, ꯍꯥꯏꯗꯤ ꯑꯦꯛꯁꯦꯞ ꯇꯧꯔꯛꯑꯅꯦꯕ꯫ ꯑꯩꯈꯣꯏꯒꯤ ꯔꯥꯏꯠꯁꯦ ꯑꯦꯛꯁꯦꯞ ꯇꯧꯔꯛꯑ ꯃꯇꯨꯡꯗ ꯑꯗꯨꯝ ꯃꯤꯅꯠ 1-2ꯒꯤ ꯃꯅꯨꯡꯗ ꯑꯩꯈꯣꯏꯗ ꯂꯥꯛꯑꯅꯤ꯫ ꯑꯗꯨ ꯑꯩꯈꯣꯏꯅ ꯄꯦꯃꯦꯟ ꯇꯧꯅꯤꯡꯕ ꯇꯥꯔꯦ, ꯁꯤꯗ ꯑꯗꯨꯝ ꯀꯦꯁꯁꯨ ꯄꯤꯔꯤ, ꯑꯗꯨ UPI, ꯐꯣꯟꯄꯦꯁꯨ ꯑꯗꯨꯝ ꯁꯤꯒꯤ ꯃꯅꯨꯡꯁꯤꯗ ꯌꯥꯔꯝꯒꯅꯤ꯫ ꯁꯤꯅꯤ ꯃꯌꯥꯝ ꯉꯁꯤꯒꯤ ꯚꯤꯗꯤꯑꯣꯁꯤꯗ ꯑꯩꯅ ꯃꯌꯥꯝꯗ ꯈꯪꯍꯟꯖꯅꯤꯡꯕꯁꯤ, ꯑꯩꯈꯣꯏꯒꯤ ꯏꯝꯐꯥꯜ ꯑꯦꯔꯤꯌꯥꯗꯁꯨ ꯀꯩꯒꯨꯝꯕ ꯅꯣꯏꯅ ꯁꯤ ꯌꯨꯁ ꯇꯧꯅꯤꯡꯕ ꯇꯥꯔꯒꯗꯤ, ꯁꯤꯗꯒꯤ ꯀꯦꯕ ꯂꯥꯡ ꯕꯨꯛ ꯇꯧꯔ ꯆꯠꯅꯤꯡꯕ ꯇꯥꯔꯒꯗꯤ, ꯌꯥꯝ ꯅꯨꯡꯉꯥꯏꯕ ꯏꯆꯤꯟ ꯏꯅꯥꯎꯁꯤꯡꯒꯤꯗꯃꯛꯇ, ꯍꯥꯏꯗꯤ ꯒꯥꯔꯤ ꯂꯩꯇ꯭ꯔꯒꯁꯨ ꯁꯤꯗ ꯑꯗꯨꯝ ꯀꯦꯕ ꯕꯨꯛ ꯇꯧꯔ ꯆꯠꯄ ꯌꯥꯔꯅꯤ ꯍꯥꯏꯕꯗꯨꯅ ꯑꯩꯅ ꯃꯌꯥꯝꯗ ꯁꯤꯌꯔ ꯇꯧꯖꯅꯤꯡꯉꯤꯁꯤ꯫ ꯁꯤ ꯑꯌꯥꯝꯕꯅꯁꯨ ꯈꯪꯅꯔꯝꯒꯅꯤ, ꯈꯪꯗꯕ ꯏꯆꯤꯟ ꯏꯅꯥꯎꯁꯤꯡꯗ ꯁꯤꯌꯔ ꯇꯧꯕꯤ꯫ ꯑꯩꯈꯣꯏ ꯃꯅꯤꯄꯨꯔꯗꯁꯨ ꯍꯧꯖꯤꯛꯀꯨꯝꯕ ꯀꯦꯕ ꯁꯔꯚꯤꯁꯁꯤ ꯂꯩꯔꯦ ꯍꯥꯏꯕꯗꯨꯅ ꯑꯩꯅ ꯃꯌꯥꯝꯗ ꯁꯤꯌꯔ ꯇꯧꯖꯅꯤꯡꯉꯤꯁꯤ꯫ ꯑꯗꯨ ꯁꯤ ꯃꯔꯨꯑꯣꯏꯅ ꯑꯦꯅꯤ ꯃꯅꯤꯄꯨꯔ ꯄꯨꯝꯕꯗ ꯀꯩꯒꯨꯝꯕ ꯁꯤ ꯂꯩꯔꯒꯗꯤ ꯁꯤꯒꯤ ꯁꯔꯚꯤꯁꯁꯤ ꯌꯥꯝ ꯅꯨꯡꯉꯥꯏꯖꯒꯅꯤ꯫ ꯑꯩꯈꯣꯏꯒꯤ ꯏꯆꯤꯟ ꯏꯅꯥꯎ ꯃꯌꯥꯝꯒꯤꯁꯨ, ꯍꯥꯏꯗꯤ ꯑꯩꯈꯣꯏꯒꯤ ꯄꯩꯁꯥ ꯇꯥꯟꯕꯒꯤ ꯈꯨꯗꯣꯡꯆꯥꯕ ꯑꯃꯁꯨ ꯐꯪꯒꯅꯤ꯫ ꯖꯣꯕ ꯐꯪꯗꯕ ꯏꯆꯤꯟ ꯏꯅꯥꯎꯁꯤꯡꯒꯤꯗꯃꯛꯇꯁꯨ ꯁꯤꯗꯒꯤꯁꯨ ꯑꯗꯨꯝ ꯌꯥꯝ ꯂꯥꯏꯅ ꯄꯩꯁꯥ, ꯍꯥꯏꯗꯤ ꯒꯥꯔꯤ ꯊꯧꯔꯒ ꯑꯩꯈꯣꯏꯅ ꯏꯁꯥꯒꯤ ꯒꯥꯔꯤꯗꯣ ꯑꯗꯨꯝ ꯑꯗꯨꯗꯒꯤꯁꯨ ꯄꯩꯁꯥ ꯇꯥꯟꯕ ꯌꯥꯒꯅꯤ ꯍꯥꯏꯕꯗꯨꯅ ꯑꯩꯅ ꯃꯌꯥꯝꯗ ꯁꯤꯌꯔ ꯇꯧꯖꯅꯤꯡꯉꯤꯁꯤ꯫ ꯑꯦꯅꯤ ꯑꯦꯔꯤꯌꯥ ꯄꯨꯝꯕꯗ ꯐꯪꯉꯒꯗꯤ ꯌꯥꯝ ꯅꯨꯡꯉꯥꯏꯖꯒꯅꯤ, ꯆꯠꯊꯣꯛ ꯆꯠꯁꯤꯟꯗ ꯌꯥꯝꯅ ꯕꯦꯔꯥ ꯀꯥꯔꯔꯣꯏ꯫ ꯁꯤꯅꯤ ꯃꯌꯥꯝ ꯉꯁꯤꯒꯤ ꯚꯤꯗꯤꯑꯣꯁꯤꯗ ꯁꯤꯌꯔ ꯇꯧꯖꯅꯤꯡꯕ ꯑꯞꯗꯦꯠꯁꯤ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯗ꯭ꯔꯥ ꯈꯜꯂꯤ꯫ ꯁꯤꯒꯤ ꯃꯑꯣꯡꯁꯦ ꯅꯈꯣꯏꯅ ꯌꯨꯁ ꯇꯧꯕꯤꯌꯣ꯫ ꯑꯗꯨꯅ ꯃꯌꯥꯝ ꯉꯁꯤꯒꯤ ꯚꯤꯗꯤꯑꯣꯁꯦ ꯑꯩ ꯁ꯭ꯋꯥꯏꯗ ꯂꯣꯏꯁꯤꯟꯅꯕ ꯇꯧꯔꯒꯦ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯦ꯫ ꯑꯗꯨꯒ ꯂꯥꯁꯇ ꯑꯃꯨꯛ ꯍꯟꯅ ꯉꯁꯤꯒꯤ ꯚꯤꯗꯤꯑꯣꯁꯤ ꯁꯨꯝꯅꯇꯪꯒꯤ ꯑꯦꯖꯨꯀꯦꯁꯅꯦꯜ ꯑꯃꯁꯨꯡ ꯏꯟꯐꯣꯔꯃꯦꯁꯟ ꯄꯔꯄꯁ ꯈꯛꯀꯤꯗꯃꯛꯇꯅꯤ, ꯅꯣ ꯄ꯭ꯔꯃꯣꯁꯟ, ꯁꯨꯝꯅꯇꯪꯒꯤ ꯑꯣꯟꯂꯤ ꯑꯦꯖꯨꯀꯦꯁꯅꯦꯜ ꯄꯔꯄꯁ ꯈꯛꯀꯤꯗꯃꯛꯇꯅꯤ ꯉꯁꯤꯒꯤ ꯚꯤꯗꯤꯑꯣꯁꯤ꯫ ꯑꯗꯨꯗꯤ ꯃꯌꯥꯝ ꯉꯁꯤꯒꯤ ꯚꯤꯗꯤꯑꯣꯁꯦ ꯑꯩ ꯁ꯭ꯋꯥꯏꯗ ꯂꯣꯏꯁꯤꯟꯖꯔꯒꯦ꯫ ꯃꯇꯨꯡ ꯑꯃꯨꯛꯀꯤ ꯚꯤꯗꯤꯑꯣ ꯉꯥꯏꯃꯤꯟꯅꯔꯁꯤ꯫ Good bye.